ꯑꯗꯨꯒ ꯑꯣꯏꯔꯤꯕ ꯊꯧꯗꯣꯛ ꯉꯁꯤ ꯎꯔꯤꯕ ꯍꯩ ꯂꯩꯅꯆꯤꯡꯕ ꯊꯨꯝꯍꯥꯎ ꯈꯔ ꯁꯤꯜ ꯂꯥꯡꯖꯔꯤꯁꯤꯗꯤ ꯁꯥꯒꯩ ꯑꯅꯤꯒꯤ ꯂꯅꯥꯏꯒꯤꯅ ꯅꯤꯉꯣꯜ ꯑꯣꯏꯔꯦ ꯑꯋꯥꯡ ꯇꯥꯕꯝ ꯅꯤꯉꯣꯜ ꯃꯆꯥꯅꯨꯄꯤꯒꯤ ꯃꯤꯡꯅ ꯃꯥꯂꯦꯝꯉꯥꯟꯕꯤ ꯑꯩꯈꯣꯏ ꯄꯤꯕꯥꯔꯣꯝꯒꯤꯅ ꯑꯕꯨꯖꯝ ꯁꯥꯒꯩꯒꯤ ꯑꯩꯈꯣꯏ ꯂꯥꯏ ꯑꯣꯏꯈ꯭ꯔꯕ ꯑꯣꯖꯥ ꯑꯣꯔꯨꯟ ꯌꯥꯝꯅꯁꯨ ꯕꯤꯔꯣꯂꯥꯜ ꯍꯥꯏꯔꯒꯁꯨ ꯈꯪꯅꯔꯤ ꯃꯤꯡ ꯑꯣꯏꯅ ꯄꯟꯖꯈ꯭ꯔꯦ ꯑꯣꯖꯥꯒꯤ ꯉꯥꯛꯄꯤꯒꯅꯤ ꯃꯌꯥꯝꯅ ꯅꯨꯡꯁꯤꯕꯤꯌꯨ ꯃꯗꯨ ꯁꯥꯒꯩ ꯑꯅꯤꯁꯤꯒꯤ ꯂꯩꯔꯤꯕ ꯅꯤꯉꯣꯜ ꯑꯃꯁꯨꯡ ꯄꯤꯕꯥꯒꯤ ꯍꯥꯏꯅ ꯆꯠꯅꯕ ꯑꯩꯈꯣꯏꯒꯤ ꯑꯈꯪ ꯑꯍꯩ ꯈꯪꯅꯔꯕ ꯃꯇꯨꯡꯗ ꯆꯥꯟꯅꯔꯦ ꯌꯥꯅꯔꯦ ꯍꯥꯏꯅ ꯁꯥꯒꯩ ꯑꯅꯤꯒꯤ ꯑꯍꯜ ꯂꯃꯟꯅ ꯑꯗꯨꯒꯤ ꯑꯈꯪ ꯑꯍꯩ ꯇꯥꯟꯅꯕ ꯃꯇꯨꯡꯗ ꯑꯗꯨꯃꯥꯏꯅ ꯌꯥꯅꯔꯦ ꯆꯥꯟꯅꯔꯦ ꯍꯥꯏꯕꯗꯒꯤ ꯉꯁꯤ ꯂꯩꯔꯤꯕ ꯍꯩ ꯂꯩꯅꯆꯤꯡꯕ ꯑꯊꯨꯝ ꯑꯍꯥꯎꯁꯤ ꯑꯩꯈꯣꯏ ꯁꯥꯒꯩ ꯑꯅꯤ ꯌꯥꯅꯕꯒꯤ ꯃꯇꯨꯡ ꯏꯟꯅ ꯅꯤꯉꯣꯜ ꯄꯤꯕꯥ ꯑꯅꯤꯁꯤꯒꯤꯗꯃꯛꯇ ꯍꯩꯖꯤꯡ ꯈꯔꯥꯏ ꯍꯩꯖꯤꯡꯄꯣꯠ ꯍꯥꯏꯅꯁꯨ ꯍꯥꯏꯅꯔꯤꯕ ꯃꯗꯨꯅꯤ ꯁꯤꯗ ꯂꯥꯡꯖꯔꯤꯁꯦ ꯇꯤꯟꯕꯤꯔꯤꯕ ꯃꯌꯥꯝ ꯄꯨꯝꯅꯃꯛꯅ ꯕꯣꯔ ꯑꯃꯁꯨꯡ ꯀꯩꯅꯥ ꯍꯥꯏꯅ ꯍꯥꯏꯅꯔꯤ ꯅꯤꯉꯣꯜ ꯄꯤꯕꯥꯁꯨ ꯍꯥꯏꯅꯔꯤ ꯄꯨꯝꯅꯃꯛꯅ ꯇꯨꯡꯒꯤ ꯃꯣꯏꯒꯤ ꯑꯅꯧꯕ ꯈꯣꯡꯗꯥꯔꯛꯏꯕ ꯁꯪꯁꯥꯔ ꯈꯣꯡꯆꯠꯁꯤꯒ ꯂꯝꯕꯤꯁꯤꯒ ꯅꯨꯡꯉꯥꯏ ꯌꯥꯏꯐꯕ ꯄꯨꯟꯁꯤ ꯅꯨꯡꯁꯥꯡꯕ ꯇꯨꯡꯒꯤ ꯂꯥꯛꯀꯗꯧꯔꯤꯕ ꯁꯥꯒꯩ ꯅꯥꯇꯩꯒꯤ ꯏꯆꯥ ꯏꯁꯨꯁꯤꯡ ꯄꯨꯝꯅꯃꯛꯁꯨ ꯃꯤꯊꯣꯏ ꯃꯤꯍꯦꯟ ꯑꯣꯏꯕ ꯍꯥꯏꯕꯗꯨ ꯑꯗꯨ ꯇꯤꯟꯕꯤꯔꯤꯕ ꯃꯌꯥꯝ ꯄꯨꯝꯅꯃꯛꯅ ꯅꯤꯕꯤꯔꯝꯕꯗꯨ ꯃꯗꯨꯃꯛ ꯁꯥꯒꯩ ꯑꯅꯤꯒꯤ ꯂꯩꯔꯤꯕ ꯑꯩꯈꯣꯏ ꯑꯅꯤꯅ ꯄꯥꯝꯖꯩ ꯂꯣꯏꯅꯅ ꯑꯩꯈꯣꯏꯅ ꯍꯥꯏꯖꯒꯦ ꯃꯗꯨꯗꯤ ꯂꯥꯛꯏꯕ ꯏꯔꯥꯏ ꯅꯨꯃꯤꯠꯁꯤꯃꯨ ꯑꯅꯤꯁꯤꯒꯤ ꯄꯨꯟꯁꯤ ꯂꯩꯄꯨꯡꯒꯤ ꯊꯧꯔꯝꯅꯤ ꯑꯗꯣ ꯕꯥꯔꯇꯣꯟꯁꯤ ꯄꯨꯟꯅ ꯍꯥꯏꯖꯔꯤ ꯃꯇꯝ ꯑꯩꯈꯣꯏꯒꯤ ꯆꯤꯡꯖꯕꯅꯤꯅ ꯆꯤꯊꯕ ꯑꯃꯗꯤ ꯍꯥꯏꯍꯧꯗꯕ ꯃꯌꯥꯝ ꯑꯃ ꯂꯩꯒꯅꯤ ꯑꯗꯨꯒꯤ ꯅꯨꯡꯉꯥꯏꯇꯕꯅ ꯆꯤꯡꯕ ꯋꯥꯠꯍꯧꯕ ꯂꯩꯍꯧꯕ ꯄꯨꯝꯅꯃꯛꯇꯨ ꯑꯩꯈꯣꯏꯒꯤ ꯑꯁꯣꯏ ꯑꯔꯥꯟꯅꯤ ꯃꯗꯨ ꯄꯨꯝꯅꯃꯛꯁꯨ ꯂꯅꯥꯏꯒꯤ ꯅꯨꯡꯁꯤ ꯄꯨꯛꯆꯦꯜꯅ ꯉꯥꯛꯄꯤꯅꯤ ꯍꯥꯏꯕꯁꯤ ꯑꯩꯈꯣꯏ ꯁꯥꯒꯩ ꯑꯅꯤꯒꯤ ꯃꯥꯏꯀꯩꯗꯒꯤ ꯊꯥꯖꯖꯔꯤ ꯃꯌꯥꯝ ꯄꯨꯝꯅꯃꯛꯇ ꯂꯥꯏꯅꯤꯡꯊꯧ ꯏꯄꯥ ꯏꯕꯨꯡꯉꯣꯅ ꯊꯧꯖꯥꯟꯗꯨꯅ ꯇꯨꯡꯒꯤ ꯂꯥꯛꯇꯧꯔꯤꯕ ꯈꯣꯡꯗꯥꯔꯛꯏꯕ ꯑꯩꯈꯣꯏꯒꯤ ꯁꯪꯁꯥꯔ ꯂꯝꯕꯦꯟꯒꯤ ꯏꯆꯥ ꯑꯅꯤꯁꯤꯡꯒꯤꯁꯨ ꯄꯨꯟꯁꯤ ꯅꯨꯡꯁꯥꯡꯕ ꯅꯨꯡꯉꯥꯏ ꯌꯥꯏꯐꯕ ꯋꯥꯠꯄ ꯄꯥꯗꯕ ꯍꯥꯏꯕꯗꯨ ꯃꯗꯨ ꯑꯣꯏꯌꯨ ꯍꯥꯏꯕꯗꯨ ꯑꯩ ꯂꯥꯏꯅꯤꯡꯊꯧ ꯏꯄꯥ ꯏꯕꯨꯡꯒꯤ ꯃꯅꯨꯡꯗ ꯅꯤꯖꯔꯤ ꯃꯌꯥꯝ ꯄꯨꯝꯅꯃꯛꯁꯨ ꯃꯗꯨꯒꯤ ꯊꯧꯅꯤꯗꯨꯒ ꯌꯥꯎꯕꯤꯌꯨ ꯍꯥꯏꯕꯗꯨꯃ ꯃꯌꯥꯝꯒꯤ ꯃꯐꯝꯗ ꯚꯛꯇꯤꯒ ꯂꯣꯏꯅꯅ ꯌꯥꯃꯥꯏ ꯃꯄꯥ ꯃꯑꯣꯡ ꯃꯄꯥ ꯌꯥꯃꯥꯏ ꯃꯄꯥꯁꯤꯅ ꯑꯩꯈꯣꯏ ꯑꯕꯨꯖꯝ ꯇꯥꯃꯅꯤ ꯕꯗ꯭ꯔꯅ ꯑꯣꯏꯔꯦ ꯖꯃꯥꯏ ꯃꯄꯥꯒꯤ ꯑꯣꯏꯕ ꯀꯩꯀꯩ ꯍꯥꯏꯕꯤꯅꯤꯡꯕ ꯊꯝꯕꯤꯕ ꯈꯨꯔꯨꯝꯖꯔꯤ ꯂꯩꯕꯥꯛ ꯃꯌꯥꯝ ꯃꯃꯥꯡꯗ ꯆꯔꯤ ꯉꯛꯇ ꯌꯦꯠꯇꯨꯅ ꯅꯅꯥꯏ ꯀꯩꯁꯨ ꯈꯪꯒꯗꯕ ꯑꯩꯅ ꯈꯨꯔꯨꯝꯖꯔꯤ ꯉꯁꯤ ꯂꯩꯕꯥꯛ ꯃꯌꯥꯝꯗ ꯑꯩꯈꯣꯏꯒꯤ ꯑꯋꯥꯡ ꯇꯥꯕꯝ ꯁꯥꯒꯩꯒ ꯑꯕꯨꯖꯝ ꯁꯥꯒꯩꯒꯤ ꯄꯤꯕ ꯑꯅꯤꯒꯤ ꯄꯨꯟꯁꯤ ꯅꯨꯡꯁꯥꯡꯕ ꯌꯥꯏꯐ ꯃꯔꯥꯡ ꯀꯥꯏꯕ ꯑꯗꯨꯒꯤꯗꯃꯛ ꯑꯩꯈꯣꯏ ꯅꯃꯣꯛ ꯍꯩꯔꯥ ꯑꯍꯥꯎ ꯑꯊꯨꯝ ꯄꯨꯗꯨꯅ ꯆꯥꯔ ꯆꯤꯜꯂꯒ ꯃꯌꯥꯝ ꯄꯨꯝꯅꯃꯛꯅ ꯄꯦꯟꯕꯤꯔꯗꯨꯅ ꯏꯉꯥꯡ ꯑꯅꯤꯁꯤꯒꯤ ꯌꯥꯏꯐ ꯅꯨꯡꯁꯥꯡꯕ ꯄꯨꯟꯁꯤ ꯅꯨꯡꯁꯥꯡꯕ ꯌꯥꯏꯐ ꯃꯔꯥꯡ ꯀꯥꯏꯕ ꯑꯗꯩꯗꯤ ꯄꯨꯟꯁꯤ ꯂꯝꯗꯥꯡꯗ ꯑꯐꯕ ꯄꯨꯕꯤꯔꯛꯄ ꯍꯥꯏꯅ ꯃꯌꯥꯝ ꯄꯨꯝꯅꯃꯛꯅ ꯈꯨꯔꯨꯝꯕꯤꯌꯨ ꯍꯥꯏꯅ ꯑꯩꯒꯤ ꯂꯥꯏꯅꯤꯡꯊꯧꯒꯤ ꯀꯩꯅꯣꯗꯒꯤ ꯍꯥꯏꯖꯔꯒ ꯃꯌꯥꯝꯗ ꯅꯤꯡꯁꯤꯡꯖꯔꯤ ꯌꯥꯏ ꯐꯔꯦ ꯑꯋꯥꯡ ꯁꯣꯟꯗꯅꯤ ꯖꯃꯥꯏ ꯃꯄꯥꯅ ꯃꯧ ꯃꯄꯥꯗ ꯁꯤꯟꯅꯕ ꯄꯤꯔꯣ ꯃꯉꯣꯟꯗ ꯁꯤꯟꯅꯔꯣ ꯏꯆꯥꯒꯤ ꯏꯃꯧꯕ ꯄꯣꯛꯄ ꯏꯉꯥꯏ ꯉꯁꯤ ꯀꯣꯔꯧꯗꯒꯤ ꯈꯣꯡꯗꯣꯡꯕ Napari oiba adam wamba ani sini kun sini
ꯁꯤꯗ ꯑꯌꯥꯝꯕ ꯅꯠꯇꯅ ꯑꯆꯨꯝꯕ ꯑꯁꯦꯡꯕ ꯃꯥꯏꯀꯩꯗ ꯄꯨꯕꯤꯒꯦ ꯍꯥꯏꯔꯒ ꯑꯐꯕꯒ ꯐꯠꯇꯕꯒ ꯈꯥꯏꯅꯕꯤꯒꯦ ꯍꯥꯏꯔꯒ ꯑꯐꯕꯅ ꯑꯉꯥꯡ ꯅꯋꯥ ꯑꯉꯥꯡ ꯅꯤꯡꯉꯣꯏꯗꯒꯤ ꯐꯠꯇꯕꯅ ꯈꯥꯅ ꯄꯥꯟꯕ ꯈꯥꯔꯝꯕ ꯑꯣꯏꯕꯒꯤ ꯑꯍꯨꯝ ꯍꯩꯍꯦ ꯍꯤꯡꯅ ꯍꯥꯏꯕ ꯏꯄꯥꯒꯤ ꯃꯤꯈꯩꯒ ꯂꯣꯏꯅꯅ ꯂꯥꯛꯄ ꯑꯋꯥꯡ ꯇꯥꯕꯝ ꯁꯥꯒꯩ ꯇꯨꯡꯂꯦꯟꯕ ꯑꯣꯏꯔꯤꯕ ꯁꯥꯒꯩ ꯈꯨꯡꯒꯪ ꯆꯪꯗ ꯑꯣꯏꯔꯦ ꯍꯥꯏꯕ ꯏꯄꯥꯒꯤ ꯃꯐꯝꯗ ꯍꯟꯗꯛ ꯄꯦꯟꯖꯔꯤ ꯁꯣꯟꯒ ꯂꯣꯏ ꯏꯃꯨꯡꯗ ꯄꯨꯁꯤꯟꯗꯣꯏꯕ ꯁꯤꯅꯒꯤꯗ ꯖꯃꯥꯏ ꯃꯄꯥꯅ ꯃꯧ ꯃꯄꯥꯗ